ꯍꯧꯖꯤꯛ ꯑꯩꯈꯣꯏꯅ ꯂꯩꯖꯔꯤꯁꯦ ꯑꯩꯈꯣꯏꯒꯤ ꯐꯥꯏꯠ ꯁꯤꯀ꯭ꯋꯦꯟꯁ ꯑꯃ ꯅꯝꯗꯒꯤ ꯇꯧꯖꯕꯅꯤ꯫ ꯑꯗꯣ ꯐꯥꯏꯠ ꯁꯤꯀ꯭ꯋꯦꯟꯁꯁꯦ ꯀꯔꯤꯅꯣ ꯍꯥꯏꯕꯗ ꯑꯩꯈꯣꯏꯒꯤ ꯅꯍꯥꯟꯒꯤ ꯏꯅꯥꯎ ꯄ꯭ꯔꯦꯝꯖꯤꯠ, ꯁꯤꯒ ꯂꯦꯞꯄꯤꯕꯁꯦ ꯑꯩꯈꯣꯏꯒꯤ ꯏꯅꯥꯎ ꯄ꯭ꯔꯦꯝꯖꯤꯠꯅꯤ꯫ ꯏꯅꯥꯎ ꯄ꯭ꯔꯦꯝꯖꯤꯠꯁꯦ ꯅꯍꯥꯟ ꯑꯩꯈꯣꯏꯒꯤ ꯁꯥꯟꯅꯕꯗꯒꯤ ꯌꯨꯝ ꯍꯟꯕ ꯃꯇꯝꯗ ꯑꯩꯈꯣꯏꯒꯤ ꯕꯤꯅꯥꯀꯥꯟꯗꯤꯒꯤ ꯁ꯭ꯇꯦꯆꯨ ꯂꯩꯕ, ꯑꯩꯈꯣꯏꯒꯤ ꯏꯃꯣꯏꯅꯨ ꯕꯥꯔꯒꯤ ꯍꯦꯛ ꯃꯅꯥꯛꯇ ꯂꯩꯕ ꯁ꯭ꯇꯦꯆꯨꯗꯣ, ꯑꯗꯨꯒ ꯍꯥꯏꯖꯤꯟ ꯃꯇꯝꯗ ꯑꯩꯈꯣꯏꯒꯤ ꯑꯍꯨꯝ, ꯒꯥꯔꯤ ꯊꯧꯅ ꯂꯥꯛꯄ ꯑꯍꯨꯝ, ꯑꯩꯈꯣꯏꯒꯤ ꯃꯣꯏꯁꯦ ꯌꯨ ꯊꯛꯏ ꯍꯥꯏꯅ ꯍꯥꯏꯕ, ꯍꯥꯏ ꯑꯩꯈꯣꯏꯒꯤ ꯏꯅꯥꯎꯅ꯫ ꯑꯗꯣ ꯌꯨ ꯊꯛꯅ ꯂꯥꯛꯄ ꯃꯤ ꯑꯍꯨꯝꯁꯤꯅ ꯑꯩꯈꯣꯏꯒꯤ ꯃꯥꯒꯤ ꯒꯥꯔꯤꯁꯤꯒ ꯍꯣꯏ ꯈꯔ ꯊꯦꯡꯖꯤꯟꯗꯩ ꯇꯧꯕꯗꯣ ꯃꯥꯅ ꯈꯥꯅ ꯌꯦꯡꯉꯨꯕꯗꯒꯤ ꯑꯩꯈꯣꯏꯒꯤ ꯑꯗꯣ ꯂꯦꯞꯄꯒ ꯑꯩꯈꯣꯏꯒꯤ ꯂꯥꯎꯅꯔꯒ ꯑꯗꯣ ꯃꯣꯏꯅ ꯐꯨꯔꯛꯇꯩ ꯇꯧꯕꯗ ꯏꯅꯥꯎ ꯄ꯭ꯔꯦꯝꯖꯤꯠꯅ ꯗꯤꯐꯦꯟꯁ ꯇꯧꯔꯒ ꯀꯃꯥꯏꯅ ꯗꯤꯐꯦꯟꯁ ꯇꯧꯈꯤ, ꯁꯤꯆꯨꯋꯦꯁꯟꯗꯣ ꯀꯃꯥꯏꯅ ꯇꯦꯀꯜ ꯇꯧꯈꯤ ꯍꯥꯏꯕꯗꯨꯒꯤ ꯃꯑꯣꯡꯅꯤ ꯉꯁꯤ ꯑꯩꯈꯣꯏꯅ ꯎꯠꯆꯗꯣꯔꯤꯁꯦ꯫ ꯁꯣ ꯃꯌꯥꯝ ꯑꯗꯨꯗꯤ ꯍꯧꯖꯔꯒꯦ ꯐꯥꯏꯠ ꯁꯤꯀ꯭ꯋꯦꯟꯁꯁꯦ꯫ शुरू करते हैं बिना किसी डेडिकेशन के। ꯍꯣꯏ, ꯀꯤꯆꯟ ꯑꯦꯛꯖꯣꯁ! ꯍꯧꯖꯤꯛ ꯃꯌꯥꯝ ꯌꯦꯡꯅꯔꯒ ꯑꯩꯈꯣꯏꯒꯤ ꯄ꯭ꯔꯦꯝꯖꯤꯠꯀꯤ ꯒꯥꯔꯤ ꯀꯨꯝꯊꯔꯒ ꯃꯥꯅ ꯂꯥꯎꯔꯛꯄꯗꯨꯒꯤ ꯃꯇꯨꯡ ꯏꯟꯅ ꯃꯌꯥꯝ ꯍꯧꯖꯤꯛ ꯋꯥꯔꯤ ꯁꯨꯅꯈ꯭ꯔꯦ꯫ ꯑꯗꯣ ꯋꯥꯔꯤ ꯁꯨꯅꯕꯗꯒꯤ ꯑꯩꯈꯣꯏꯒꯤ ꯐꯨꯅꯕꯁꯦ ꯍꯧꯒꯠꯂꯛꯇꯣꯏꯅꯤ꯫ ꯑꯗꯣ ꯁꯥꯏꯗꯇ ꯆꯠꯂꯣ꯫ ꯁꯣꯝꯗ ꯃꯌꯥꯏꯒ ꯑꯃꯨꯛ ꯋꯥꯔꯤ ꯁꯨꯅꯈ꯭ꯔꯦ꯫ ꯁꯣ ꯁꯣꯝꯒꯤ ꯃꯤꯁꯤꯅ ꯑꯦꯇꯥꯛ ꯍꯥꯟꯅ ꯇꯧꯔꯛꯇꯣꯏꯅꯤ꯫ ꯑꯗꯣ ꯁꯤ ꯆꯥꯔꯦ, ꯁꯤ ꯀꯨꯝꯊꯈ꯭ꯔꯦ, ꯃꯃꯥꯏꯗ ꯊꯣꯝꯃꯦ꯫ ꯊꯣꯝꯃꯦ, ꯁꯣꯝꯗ ꯃꯅꯤꯡꯗꯒꯤ ꯐꯥꯔꯦ꯫ ꯂꯥꯛꯄꯗ ꯄꯨꯁ ꯀꯤꯛ꯫ ꯀꯤꯛ ꯆꯥꯔꯦ꯫ ꯑꯗꯨ ꯃꯇꯨꯡꯗ ꯁꯤꯗ "माफ कर दो, माफ कर दो" ꯍꯥꯏꯔꯦ꯫ ꯁꯤꯗ "माफ कर दो, माफ कर दो" ꯍꯥꯏꯔꯒ ꯋꯥꯔꯤꯁꯦ ꯂꯣꯏꯁꯤꯟꯈꯔꯦ꯫ ꯁꯤ ꯁꯤꯅꯤ ꯃꯌꯥꯝ ꯍꯧꯖꯤꯛꯀꯤ ꯕꯤꯅꯥꯀꯥꯟꯇꯤꯒꯤ ꯐꯥꯏꯠ ꯁꯤꯀ꯭ꯋꯦꯟꯁ꯫ ꯁꯤꯗꯤ ꯈ꯭ꯋꯥꯏꯗꯒꯤ ꯌꯥꯝꯅ ꯆꯥꯔꯤꯁꯦ ꯃꯈꯨꯠꯁꯦ ꯑꯩꯈꯣꯏꯒꯤ ꯂꯩꯊꯠꯄꯗ ꯑꯩꯈꯣꯏꯒꯤ ꯇꯨꯅ ꯃꯥ ꯌꯥꯗ꯭ꯔꯦ꯫ निकल लौड़े, पहली फुर्सत में निकल। ꯑꯁꯤꯅꯤ ꯃꯌꯥꯝ, ꯁꯤꯅꯤ ꯐꯥꯏꯠ ꯁꯤꯀ꯭ꯋꯦꯟꯁ ꯑꯩꯈꯣꯏꯒꯤ ꯕꯤꯅꯥꯀꯥꯟꯇꯤꯗ ꯐꯨꯅꯈꯤꯕꯒꯤ꯫ Thank you. ꯑꯗꯩ ꯕꯨꯂꯦꯠ ꯊꯧꯔ ꯂꯥꯛꯑꯦ, ꯁꯣꯝꯗꯒꯤ ꯍꯤꯔꯣ ꯍꯣꯟꯗꯥ ꯊꯧꯔ ꯂꯥꯛꯑꯦ, ꯑꯍꯨꯝꯈꯛ ꯐꯝꯃ ꯊꯦꯒꯥꯏꯅ ꯇꯧꯔꯦ꯫ ꯍꯣꯏ! ꯒꯣ! ꯄꯥꯎ! ꯁꯤꯗ ꯑꯦꯛꯖꯣꯁꯅꯦꯕ! ꯁꯨꯅꯈ꯭ꯔꯦ, ꯋꯥꯔꯤ ꯁꯨꯅꯈ꯭ꯔꯦ ꯍꯧꯖꯤꯛ꯫ ꯋꯥꯔꯤꯁꯦ ꯑꯩꯈꯣꯏꯒꯤ ꯁꯨꯅꯕꯅꯤ꯫ ꯌꯥꯔꯦ, ꯌꯥꯔꯦ꯫ ꯑꯦꯛꯁꯟ, ꯒꯣ! ꯍꯣꯏ! ꯀꯤꯆꯟ ꯑꯦꯛꯖꯣꯁ! ꯌꯥꯔꯦ, ꯌꯥꯔꯦ, ꯌꯥꯔꯦ꯫ ꯃꯅꯤꯡꯗ ꯇꯣꯡꯉꯦ꯫ ꯑꯗꯨ ꯂꯣꯏꯔꯦ, ꯀꯨꯝꯊꯔꯣ꯫ ꯔꯦꯗꯤ꯫ ꯐꯖꯅ, ꯐꯖꯅ ꯂꯩꯌꯣ꯫ ꯑꯩꯈꯣꯏꯅ ꯃꯃꯥꯡꯗ꯫ ꯀꯅꯥꯒ ꯋꯥꯔꯤ ꯁꯨꯅꯗꯣꯏꯅꯣ ꯍꯥꯟꯅ? ꯋꯥꯔꯤ ꯁꯨꯅꯕꯁꯦ ꯃꯥꯒ ꯍꯥꯟꯅ ꯁꯨꯅꯔꯝꯕꯅꯤꯅ꯫ ꯑꯗꯩ ꯃꯥꯒ ꯁꯨꯅꯔꯝꯕꯁꯦ ꯃꯥꯅ ꯈꯤꯇꯪ ꯇꯠꯊꯣꯛꯈ꯭ꯔꯒ ꯑꯗꯣ ꯑꯖꯤꯠꯀ ꯑꯃꯨꯛ ꯋꯥꯔꯤ ꯁꯨꯅꯗꯣꯏꯅꯦꯕ꯫ ꯃꯌꯥꯏ ꯇꯣꯡꯕ ꯃꯤꯁꯤ ꯋꯥꯔꯤ ꯁꯨꯅꯗꯣꯏꯅꯦꯕ꯫ Okay, okay, okay. So, ꯃꯌꯥꯏ ꯇꯣꯡꯕ ꯐꯨꯅꯔꯅꯤ꯫ ꯐꯨꯅꯔꯒ ꯋꯥꯔꯤ ꯁꯨꯅꯔꯅꯤ꯫ ꯋꯥꯔꯤ ꯁꯨꯅꯔꯗꯤ ꯑꯦꯛꯇꯤꯡꯗ ꯇꯧꯁꯤꯀꯣ꯫ ꯁꯨꯃꯥꯏꯅ, ꯁꯨꯃꯥꯏꯅ, ꯁꯨꯃꯥꯏꯅ꯫ ꯍꯣꯏ, ꯇꯧꯔꯣ, ꯑꯗꯨꯝ꯫ ꯑꯗꯣ, ꯁꯤ꯫ ꯑꯩꯅ ꯍꯥꯏꯒꯦꯕ꯫ ꯑꯩꯅ ꯁꯤꯗ ꯍꯥꯏꯒꯦ, ꯅꯣꯏ ꯑꯗꯨꯝ ꯋꯥꯔꯤ ꯑꯦꯛꯇꯤꯡ ꯇꯧꯔꯣ꯫ ꯑꯩ ꯍꯥꯏꯒꯦꯕ꯫ ꯒꯥꯔꯤ ꯈꯥꯝꯃꯦ, ꯀꯨꯝꯊꯔꯛꯑꯦꯀꯣ꯫ ꯕꯦꯛꯒ꯭ꯔꯥꯎꯟꯗ꯫ ꯀꯨꯝꯊꯔꯛꯑꯦ꯫ ꯋꯥꯔꯤ ꯁꯨꯅꯩꯅꯦꯕ꯫ ꯑꯗꯨꯝ ꯑꯦꯛꯇꯤꯡ ꯇꯧ꯫ ꯑꯩ ꯋꯥꯔꯤꯗꯣ ꯍꯥꯏꯒꯦ꯫ ꯑꯗꯨ ꯂꯣꯏꯔ ꯅꯪ ꯆꯠꯈ꯭ꯔꯣ꯫ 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 ꯌꯥꯝ ꯆꯠꯀꯅꯨ, ꯃꯅꯤꯡꯗ ꯆꯠꯀꯅꯨ, ꯁꯨꯃꯥꯏꯅ ꯅꯥꯀꯟꯗ ꯆꯠꯂꯣ꯫ ꯄꯨꯔꯥ ꯋꯥꯔꯤꯁꯤ ꯇꯧꯔꯦ꯫ ꯅꯪꯅ ꯁꯨꯃꯥꯏꯅ ꯍꯥꯏꯔꯛꯇꯣꯏꯅꯦ꯫ ꯍꯥꯏꯔꯛꯎꯅꯦ꯫ ꯍꯥꯏꯔꯛꯑꯣ, ꯁꯤ ꯇꯧꯔꯒ ꯁꯤ ꯊꯥꯕꯗꯨꯅꯦꯕꯀꯣ꯫ ꯁꯤ ꯊꯥꯔꯒ ꯁꯤ ꯀꯥꯎꯕ ꯂꯣꯏꯔꯀꯣ꯫ ꯂꯣꯏꯔ ꯅꯪꯅ ꯑꯩ ꯁꯤꯗ ꯊꯥꯗꯣꯏ꯫ ꯑꯗꯨ ꯊꯥꯗꯕꯗꯣ ꯐꯖꯅ ꯅꯥꯀꯟꯗ ꯊꯥꯗꯗꯣꯏꯔꯣ? ꯊꯥꯗꯗꯣꯏꯔꯣ?